ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ ꯍꯨꯏꯌꯦꯟ ꯂꯥꯟꯄꯥꯎ ꯄꯥꯎꯆꯦꯗꯒꯤ 5ꯁꯨꯕ ꯎꯒ꯭ꯋꯥꯔꯦꯡꯒꯤ ꯂꯃꯥꯏꯗꯒꯤ ꯂꯧꯈꯠꯆꯔꯀꯥꯟꯗ ꯃꯌꯥꯝꯅ ꯊꯝꯖꯒꯦ꯫ ꯆꯨꯔꯆꯥꯟꯄꯨꯔ, ꯀꯥꯡꯄꯣꯛꯄꯤ, ꯃꯣꯔꯦ, ꯈꯣꯡꯖꯥꯏ, ꯀꯨꯀꯤꯒꯤ ꯂꯝ ꯅꯠꯇꯦ꯫ ꯃꯤꯌꯥꯝꯒꯤ ꯄꯨꯛꯅꯤꯡ ꯆꯤꯡꯁꯤꯟꯖꯔꯤ, ꯈꯟꯊꯃꯤꯟꯅꯁꯤ, ꯋꯥꯈꯜ ꯇꯞꯊꯁꯤ꯫ ꯃꯨꯇꯨꯝ ꯁꯥꯟꯇꯤ ꯁꯣꯠꯊꯔꯕꯁꯤꯡꯗ ꯀꯠꯊꯣꯛꯆꯔꯤ꯫ ꯄꯥꯎꯆꯦ ꯑꯁꯤꯗ ꯐꯣꯡꯖꯔꯤꯕ ꯋꯥꯔꯦꯡꯁꯤꯡ ꯑꯁꯤꯒꯤ ꯋꯥꯈꯜ, ꯃꯤꯠꯌꯦꯡ ꯑꯏꯕ ꯃꯁꯥ ꯃꯁꯥꯒꯤꯅꯤ꯫ ꯄꯥꯎꯆꯦ ꯑꯁꯤꯒꯤ ꯋꯥꯈꯜꯂꯣꯟ ꯑꯃꯁꯨꯡ ꯃꯤꯠꯌꯦꯡꯒ ꯊꯣꯏꯗꯣꯛꯅ ꯃꯔꯤ ꯂꯩꯅꯗꯦ꯫ ꯃꯃꯥꯡꯉꯩ ꯑꯍꯜ ꯂꯃꯟꯅ ꯊꯝꯂꯝꯕ ꯍꯧꯖꯤꯛꯀꯤ ꯀꯨꯀꯤ ꯍꯥꯏꯔꯤꯕꯁꯤ ꯈꯣꯡꯖꯥꯏ ꯅꯥꯇꯠ ꯍꯥꯏꯅ ꯀꯧꯅꯔꯝꯃꯤ, ꯈꯪꯅꯔꯝꯃꯤ꯫ ꯊꯣꯜꯂꯝꯂꯤꯕ ꯃꯤꯡ ꯑꯁꯤꯒꯤ ꯋꯥꯍꯟꯊꯣꯛ ꯑꯁꯤ ꯑꯩꯍꯥꯛꯅ ꯈꯟꯖꯕꯗ ꯉꯥꯡꯅ ꯁꯛꯅꯕ ꯁꯨꯛꯌꯥ ꯌꯥꯗꯕ, ꯃꯥꯅ ꯈꯟꯕꯅ ꯐꯔꯦ ꯈꯟꯕ ꯖꯤꯕ ꯃꯈꯜ ꯑꯃꯅꯤ꯫ ꯃꯤꯅ ꯉꯥꯡꯕ ꯃꯨꯟꯅ ꯇꯥꯗꯕ ꯍꯥꯏꯕꯁꯤ ꯖꯪꯒꯜꯗ ꯂꯩꯕ ꯁꯥꯗꯒꯤ ꯍꯦꯟꯅ ꯁꯥꯊꯤꯔꯕꯅꯤ꯫ ꯈꯣꯡꯖꯥꯏ ꯈꯛꯇ ꯍꯥꯏꯔꯝꯗꯦ, ꯅꯥꯇꯠ ꯍꯥꯏꯅ ꯊꯣꯜꯂꯝꯕꯁꯤ ꯇꯔꯥꯏꯅ ꯊꯣꯟꯕ ꯑꯣꯏꯔꯝꯗ꯭ꯔꯦ꯫ ꯐꯠꯇꯕꯗ ꯃꯅꯥ ꯀꯟꯕꯗ ꯉꯁꯤ ꯊꯣꯛꯂꯤꯕ ꯊꯧꯗꯣꯛꯁꯤꯅ ꯁꯥꯈꯤ ꯑꯣꯏꯔꯤ꯫ ꯍꯟꯗꯛꯀꯤ ꯃꯤꯇꯩꯗ ꯀꯨꯀꯤ ꯅꯥꯇꯠꯁꯤꯡꯅ ꯂꯥꯟ ꯇꯧꯔꯒ ꯂꯝ ꯃꯨꯟꯒꯅꯤ ꯍꯥꯏꯕꯁꯤ ꯑꯄꯪꯕ ꯑꯉꯥꯎꯕꯒꯤ ꯆꯣꯏꯔꯣꯜ ꯉꯥꯡꯕꯒꯨꯝꯕꯅꯤ꯫ ꯑꯉꯥꯎꯕꯅ ꯌꯨꯝ ꯃꯩ ꯊꯥꯕ ꯆꯥꯛꯏ ꯍꯥꯏꯕꯗꯨꯃꯛꯅꯤ꯫ ꯀꯨꯀꯤꯁꯤꯡ ꯃꯩꯇꯩꯂꯣꯟꯒꯤ ꯆꯦꯐꯣꯡ ꯑꯁꯤ ꯌꯥꯝꯅ ꯃꯨꯟꯅ ꯀꯨꯞꯅ ꯄꯥꯕꯅꯤ꯫ ꯉꯁꯤꯒꯤ ꯑꯩꯅ ꯏꯖꯔꯤꯕ ꯑꯥꯔꯇꯤꯀꯜ ꯑꯁꯤ ꯄꯥꯕꯤꯅꯕ ꯇꯥꯏꯕꯪ ꯁꯦꯝꯕ ꯃꯄꯨꯗ ꯅꯤꯖꯔꯤ꯫ ꯑꯩꯈꯣꯏ ꯃꯤꯇꯩ ꯈꯨꯟꯅꯥꯏꯗꯤ ꯅꯨꯡꯇꯤꯒꯤ ꯐꯣꯡꯂꯤꯕ ꯆꯦꯐꯣꯡꯕꯨ ꯀꯥꯆꯤꯟ ꯌꯧꯅ ꯑꯌꯥꯝꯕ ꯄꯥꯗꯦ, ꯈꯔꯗꯤ ꯄꯥꯕꯤꯔꯤ꯫ ꯈꯣꯡꯖꯥꯏ ꯅꯥꯇꯠꯁꯤꯡꯗꯤ ꯀꯨꯞꯅ ꯑꯃꯠꯇ ꯆꯤꯠꯊꯗꯅ ꯄꯥꯔꯤ꯫ ꯆꯦꯛꯁꯤꯟꯕꯁꯤ ꯑꯩꯈꯣꯏꯗꯒꯤ ꯃꯈꯣꯏꯅ ꯍꯦꯜꯂꯤ꯫ ꯈꯟꯊꯕꯤꯌꯨ, ꯃꯤꯇꯩ ꯈꯨꯟꯅꯥꯏ ꯈ꯭ꯋꯥꯏꯅ꯫ ꯃꯤꯔꯥꯏꯕ ꯃꯤꯀꯨꯞꯇ ꯂꯧꯁꯤꯡ ꯍꯦꯟꯒꯠꯄꯅꯤ, ꯃꯥꯡꯍꯟꯕꯅꯤ꯫ ꯃꯥꯡꯍꯟꯕ ꯍꯥꯏꯕꯁꯤ ꯃꯌꯦꯡ ꯇꯥꯕꯅꯤ꯫ ꯍꯦꯟꯒꯠꯄ ꯍꯥꯏꯕꯁꯤꯅ ꯇꯣꯡꯖꯕꯅꯤ꯫ ꯃꯤꯑꯣꯏꯕꯒꯤ ꯂꯧꯁꯤꯡꯒꯤ ꯄꯨꯀꯩꯗꯤ ꯍꯥꯞꯆꯤꯟꯕꯒꯤ ꯊꯟꯕ ꯂꯩꯇ꯭ꯔꯕ ꯁꯃꯨꯗ꯭ꯔꯒꯤ ꯏꯄꯥꯛꯀ ꯆꯞ ꯃꯥꯟꯅꯩ꯫ ꯂꯨꯔꯕ ꯇꯥꯟꯐꯝꯗ ꯂꯥꯡꯕ ꯇꯣꯛꯁꯤ, ꯏꯪꯅ ꯋꯥꯈꯜ ꯈꯟꯊꯃꯤꯟꯅꯁꯤ꯫ ꯂꯥꯟ ꯑꯁꯤ ꯂꯣꯏꯗ꯭ꯔꯤ꯫ ꯃꯤꯇꯩ ꯈꯨꯟꯅꯥꯏꯒꯤ ꯑꯍꯥꯟꯕ ꯈꯣꯡꯊꯥꯡꯗꯤ ꯂꯥꯟ ꯑꯁꯤ ꯂꯣꯏꯁꯤꯟꯕꯅꯤ꯫ ꯑꯁꯤꯕꯒꯤ, ꯂꯨꯍꯣꯡꯕꯒꯤ ꯊꯧꯗꯣꯛꯁꯤꯡ ꯌꯥꯔꯤꯕ ꯃꯈꯩ ꯄꯤꯛꯁꯤꯟꯕꯤꯌꯨ꯫ ꯇꯧꯗꯕ ꯌꯥꯗꯕ ꯈꯔꯅ ꯄꯦꯟꯕꯤꯌꯨ꯫ ꯊꯧꯔꯝ ꯃꯄꯨꯁꯤꯡꯗ ꯑꯏꯕꯤꯅ ꯀꯣꯛꯅꯣꯟꯅ ꯈꯨꯔꯨꯝꯖꯔꯤ꯫ ꯃꯥꯡꯗ ꯇꯥꯔꯤꯕ ꯂꯥꯟ, ꯃꯤꯇꯩ ꯎꯕꯗ ꯍꯥꯠꯀꯅꯤ ꯂꯥꯎꯔꯤꯕ ꯀꯨꯀꯤꯁꯤꯡ ꯊꯨꯞꯆꯤꯟꯕꯅ ꯑꯩꯈꯣꯏꯒꯤ ꯑꯍꯥꯟꯕ ꯏꯊꯧꯅꯤ꯫ ꯂꯥꯟꯁꯤ ꯀꯔꯝꯅ ꯂꯥꯛꯁꯤꯟꯒꯅꯤ? ꯃꯤꯇꯩꯗꯤ ꯍꯤꯡꯁꯥꯒꯤ ꯋꯥꯈꯜ ꯂꯩꯕ ꯅꯠꯇꯦ꯫ ꯍꯤꯡꯁꯥ ꯑꯁꯤꯗꯤ ꯀꯨꯀꯤꯁꯤꯡꯅ ꯍꯧꯔꯛꯈꯤꯕꯅꯤ꯫ ꯃꯤꯇꯩꯗꯤ ꯏꯆꯝ ꯆꯝꯕꯅꯤ, ꯀꯅꯥꯗꯁꯨ ꯑꯔꯥꯟꯕ ꯆꯠꯇꯦ꯫ ꯐꯠꯇꯕ ꯍꯥꯏꯕꯕꯨ ꯂꯩꯉꯥꯛ ꯁꯥꯁꯟ ꯇꯧꯅꯕ ꯃꯤꯈꯜꯗ ꯈꯟꯈꯤꯕ ꯃꯤꯑꯣꯏꯁꯤꯡꯅ ꯃꯇꯝ ꯁꯥꯡꯅ ꯍꯨꯔꯥꯟꯕꯒꯤ ꯊꯕꯛ ꯆꯠꯊꯔꯛꯄꯅ ꯄꯨꯟꯁꯤꯜꯂꯒ ꯉꯁꯤꯒꯤ ꯑꯋꯥꯕꯁꯤ ꯑꯣꯏꯔꯛꯈꯤꯕꯅꯤ꯫ ꯃꯤꯌꯥꯝꯕꯨ ꯁꯦꯜꯅ ꯂꯩꯔꯒ ꯂꯨꯆꯤꯡꯕ ꯑꯣꯏꯔꯤꯕ, ꯂꯥꯏꯔꯤꯛ ꯂꯥꯏꯁꯨ ꯍꯩꯇ꯭ꯔꯕ, ꯈꯪꯗ꯭ꯔꯕ, ꯃꯌꯥꯏ ꯀꯥꯕ ꯆꯤꯟꯖꯥꯛ ꯂꯂꯣꯟꯕ ꯀꯌꯥꯅ ꯂꯩꯕꯥꯛ ꯑꯁꯤ ꯃꯔꯨ ꯐꯪꯅ ꯃꯥꯡꯍꯜꯂꯤ꯫ ꯃꯦꯝꯕꯔ ꯑꯣꯐ ꯄꯥꯔꯂꯤꯌꯥꯃꯦꯟꯠ ꯏꯂꯦꯛꯁꯟ ꯃꯇꯝ ꯅꯛꯁꯤꯜꯂꯛꯄꯗ ꯇꯧꯁꯤꯟꯅꯔꯤꯕ ꯃꯌꯥꯝ ꯑꯁꯤ ꯃꯤꯌꯥꯝ ꯋꯥꯈꯜ ꯇꯥꯕꯤꯌꯨ, ꯋꯥꯈꯜ ꯈꯟꯊꯕꯤꯌꯨ꯫ ꯀꯔꯝꯕ ꯅꯦꯁꯅꯦꯜ ꯗꯜꯅ ꯄꯥꯟꯕꯗ ꯃꯤꯌꯥꯝꯒꯤ ꯌꯥꯏꯐꯅꯕ ꯇꯧꯈ꯭ꯔꯕꯒꯦ? ꯑꯩꯈꯣꯏꯕꯨ ꯋꯥꯍꯟꯈꯤꯕ ꯉꯥꯛꯇꯅꯤ꯫ ꯑꯩꯈꯣꯏꯒꯤ ꯏꯔꯝꯗꯝꯁꯤꯗ ꯅꯦꯁꯅꯦꯜ ꯗꯜ ꯑꯃꯠꯇ ꯂꯩꯍꯟꯕ ꯌꯥꯔꯣꯏ ꯍꯥꯏꯕ ꯈꯣꯜꯂꯥꯎ ꯄꯨꯟꯅ ꯂꯧꯃꯤꯟꯅꯁꯤ꯫ ꯀꯨꯏꯃꯟꯈ꯭ꯔꯦ ꯑꯩꯈꯣꯏꯕꯨ꯫ ꯊꯦꯡꯅꯔꯁꯅꯨ ꯃꯤꯈꯜꯗ ꯏꯁꯥꯒꯤ ꯏꯔꯝꯗꯝꯒꯤ ꯗꯜ ꯂꯨꯞꯀꯤ ꯁꯛꯇꯝꯗ꯫ ꯁꯦꯜ ꯌꯦꯟꯕꯤꯔꯒꯅꯨ꯫ ꯃꯤꯌꯥꯝꯅꯁꯨ ꯋꯥꯈꯜ ꯈꯟꯊꯕꯤꯌꯨ꯫ ꯑꯐꯕ ꯃꯇꯤꯛ ꯆꯥꯕ ꯃꯤꯑꯣꯏꯁꯤꯡ ꯊꯣꯛꯄꯤꯔꯛꯎ꯫ ꯑꯐꯕ, ꯃꯤꯌꯥꯝ ꯅꯨꯡꯁꯤꯕ, ꯏꯃꯥ ꯂꯩꯕꯥꯛ ꯀꯟꯒꯗꯕ ꯃꯤꯑꯣꯏ ꯈꯜꯂꯒ ꯆꯞ ꯃꯥꯟꯅꯅ ꯁꯧꯒꯠꯃꯤꯟꯅꯔꯁꯤ꯫ ꯈꯨꯠꯁꯦꯝ ꯍꯥꯏꯕꯁꯤ ꯃꯤꯑꯣꯏꯕꯅ ꯁꯦꯝꯖꯒꯗꯕꯅꯤ꯫ ꯃꯤꯑꯣꯏꯕꯅ ꯁꯦꯝꯕ ꯁꯥꯕ ꯉꯝꯗꯕ ꯀꯔꯤ ꯂꯩ ꯃꯥꯂꯦꯝꯗ? ꯌꯦꯛꯅꯕ ꯂꯥꯛꯄ ꯈꯨꯗꯤꯡꯃꯛ ꯃꯥꯌꯣꯛꯅꯔꯁꯤ ꯃꯤꯌꯥꯝꯅ꯫ ꯊꯧꯅꯥ ꯂꯩꯕ ꯂꯨꯆꯤꯡꯕꯒꯤ ꯃꯔꯨꯝꯗ ꯍꯟꯗꯛꯀꯤ ꯂꯩꯉꯥꯛ ꯁꯥꯁꯟ ꯇꯧꯔꯤꯕ ꯃꯤꯑꯣꯏꯁꯤꯡ ꯈꯣꯡꯒꯨꯜ ꯃꯨꯊꯠꯂꯁꯤ꯫ ꯃꯈꯣꯏꯅ ꯇꯧꯖꯕꯅ ꯃꯈꯣꯏꯅ ꯐꯪꯖꯕꯅꯤ꯫ ꯏꯆꯥ ꯃꯌꯥꯝ ꯁꯤꯔꯤꯕꯁꯤ ꯃꯈꯣꯏꯅꯅꯤ꯫ ꯏꯆꯥꯁꯤꯡ ꯑꯁꯤ ꯃꯃꯥ ꯑꯣꯏꯕꯤ ꯑꯩꯈꯣꯏꯒꯤ ꯏꯐꯝꯗꯗꯤ ꯃꯅꯤ ꯃꯇꯨꯝꯅꯤ꯫ ꯏꯆꯥ ꯀꯅꯥꯗꯁꯨ ꯃꯃꯥꯅ ꯂꯥꯟ ꯆꯠꯂꯨ, ꯃꯤ ꯍꯥꯠꯂꯨꯁꯨ ꯍꯥꯏꯒꯗ꯭ꯔꯥ? ꯂꯩꯕꯥꯛ ꯉꯥꯛꯂꯤꯕ ꯏꯆꯥꯁꯤꯡꯕꯨ ꯂꯥꯟꯃꯤꯅꯤ ꯍꯥꯏꯕ ꯁꯨꯛꯌꯥ ꯌꯥꯔꯣꯏ꯫ ꯃꯤꯇꯩ ꯈꯨꯟꯅꯥꯏꯒꯤ ꯏꯆꯥꯁꯤꯡꯒꯤ ꯃꯇꯨ ꯅꯥꯝꯃ ꯁꯣꯛꯄ ꯌꯥꯔꯣꯏ꯫ ꯃꯃꯥꯅ ꯊꯥ 10 ꯅꯧꯄꯨꯗꯨꯅ ꯄꯣꯛꯄ ꯏꯆꯥ ꯅꯤꯡꯊꯧꯔꯦꯜ ꯉꯥꯛꯇꯅꯤ꯫ ꯉꯁꯤꯒꯤ ꯂꯩꯉꯥꯛꯅ ꯈꯪꯒꯗꯕꯅꯤ꯫ ꯃꯌꯨꯝ ꯃꯀꯩ ꯂꯩꯇꯕ, ꯁꯍꯤꯡ ꯉꯥꯍꯤꯡ ꯆꯥꯕ ꯈꯣꯡꯖꯥꯏꯁꯤꯡꯒ ꯉꯁꯤ ꯃꯥꯌꯣꯛꯅꯔꯤꯕꯁꯤ ꯂꯩꯉꯥꯛꯅ ꯃꯇꯤꯛ ꯆꯥꯗꯕꯗꯒꯤꯅꯤ꯫ ꯃꯤꯌꯥꯝ ꯈꯪꯍꯟꯗꯕ ꯑꯣꯔꯗꯔ ꯀꯌꯥ ꯂꯩꯉꯥꯛꯁꯤꯅ ꯄꯤꯊꯣꯛꯂꯝꯃꯤ꯫ ꯃꯤꯌꯥꯝꯗ ꯃꯤꯅꯝꯕꯒꯤ ꯁꯥꯁꯟ ꯃꯇꯝ ꯁꯥꯡꯅ ꯇꯧꯔꯛꯄꯅ ꯃꯦ 3, ꯏꯪ 2023ꯗ ꯄꯣꯈꯥꯏꯔꯛꯄꯅꯤ꯫ ꯅꯦꯁꯅꯦꯜ ꯗꯜ ꯃꯁꯤꯡ 22 ꯂꯩꯔꯤꯕꯁꯤꯅ ꯃꯤꯆꯝ ꯃꯤꯌꯥꯝꯕꯨ ꯀꯌꯥꯝ ꯌꯥꯝꯅ ꯅꯩꯈꯥꯏꯕꯤꯒꯦ ꯈꯜꯂꯤꯕꯅꯣ? ꯀꯪꯂꯩꯄꯥꯛ ꯄꯣꯛꯅꯐꯝ ꯂꯝꯗꯝꯕꯨ ꯀꯔꯝꯕ ꯃꯄꯥꯟꯒꯤ ꯃꯤꯇꯣꯞꯀꯤ ꯗꯜꯅ ꯑꯩꯈꯣꯏꯕꯨ ꯅꯨꯡꯁꯤꯕꯤꯒꯅꯤ? ꯃꯃꯥꯡꯊꯛꯇꯒꯤ ꯎꯗꯨꯅ ꯂꯥꯛꯂꯕ ꯁꯛꯇꯝꯕꯨ ꯏꯔꯝꯗꯝ ꯑꯁꯤꯒꯤ ꯈꯨꯟꯅꯥꯏ ꯄꯨꯝꯅꯃꯛꯅ ꯈꯪꯕ ꯉꯝꯈꯤꯗꯦ꯫ ꯃꯤꯇꯣꯞꯀꯤ ꯗꯜꯁꯤꯡ ꯑꯁꯤ ꯂꯩꯉꯥꯛ ꯁꯥꯁꯟ ꯇꯧꯕꯗ ꯑꯩꯈꯣꯏꯕꯨ ꯀꯔꯤ ꯅꯨꯡꯁꯤꯕꯤꯒꯅꯤ ꯈꯟꯕꯒꯦ? BJP ꯀꯣꯡꯒ꯭ꯔꯦꯁꯅ ꯄꯥꯜꯂꯤꯕ ꯃꯅꯤꯄꯨꯔꯅꯤ꯫ ꯗꯜ ꯑꯅꯤꯁꯤꯅ ꯄꯥꯜꯂꯤꯕ ꯃꯇꯝꯗ ꯏꯆꯥ ꯃꯁꯤꯡ ꯈꯪꯗꯅ ꯍꯥꯠꯈ꯭ꯔꯦ꯫ ꯂꯥꯏꯔꯕꯒꯤ ꯊꯥꯗꯔꯛꯄ ꯁꯦꯟꯐꯝ ꯀꯌꯥ ꯍꯨꯔꯥꯟꯈ꯭ꯔꯦ꯫ ꯌꯦꯡꯕꯤꯌꯨ, ꯃꯈꯣꯏꯅ ꯂꯩꯔꯤꯕ ꯂꯝ ꯃꯌꯥꯝ, ꯗꯨꯀꯥꯟ, ꯄ꯭ꯂꯣꯠ, ꯂꯧ ꯏꯪꯈꯣꯜ, ꯃꯅꯤꯄꯨꯔ ꯑꯁꯤ ꯇꯪꯈꯥꯏ ꯑꯃꯗꯤ ꯃꯈꯣꯏꯒꯤ ꯑꯣꯏꯔꯤ꯫ ꯑꯐꯕ ꯀꯅꯥꯕꯨ ꯌꯥꯎꯔꯤꯕꯒꯦ? ꯃꯤꯌꯥꯝꯕꯨ ꯎꯟꯁꯥ ꯈꯣꯛꯇꯨꯅ ꯁꯦꯠꯂꯒ ꯏ ꯊꯛꯄ ꯁꯍꯤꯡ ꯆꯥꯕ ꯖꯤꯕꯒꯨꯝꯕꯅꯤ꯫ ꯑꯇꯣꯞꯄ ꯅꯦꯁꯅꯦꯜ ꯗꯜ ꯃꯌꯥꯝ ꯑꯃꯁꯨ ꯉꯥꯏꯗꯨꯅ ꯂꯩꯔꯤ꯫ ꯃꯤꯌꯥꯝꯒꯤ ꯎꯟꯁꯥ ꯈꯣꯛꯅꯅꯕ ꯃꯤꯌꯥꯝ ꯃꯤꯀꯞ ꯊꯣꯛꯂꯁꯤ꯫ ꯅꯦꯁꯅꯦꯜ ꯗꯜ ꯑꯃꯠꯇ ꯚꯣꯠ ꯂꯦꯞꯄ ꯌꯥꯔꯣꯏ ꯍꯥꯏꯕ ꯈꯣꯜꯂꯥꯎꯅ ꯃꯥꯏꯀꯩ ꯊꯨꯡꯅ ꯂꯥꯎꯔꯁꯤ꯫ ꯏꯃꯥ ꯂꯩꯕꯥꯛꯁꯤꯗ ꯂꯩꯕꯤꯔꯤꯕ ꯏꯄꯥ ꯏꯄꯨ, ꯏꯕꯨꯡ ꯏꯄ꯭ꯋꯥ ꯃꯤꯌꯥꯝꯕꯨ ꯅꯨꯡꯁꯤꯕ, ꯏꯃꯥ ꯂꯩꯕꯥꯛ ꯅꯨꯡꯁꯤꯕ, ꯂꯝꯗꯝꯁꯤꯒꯤ ꯃꯄꯥꯔꯤ ꯑꯁꯦꯡꯕ ꯊꯣꯛꯄꯤꯔꯛꯇꯨꯅ ꯏꯃꯥ ꯂꯩꯕꯥꯛ ꯀꯟꯕꯤꯌꯨ꯫ ꯑꯩꯈꯣꯏ ꯄꯨꯝꯕꯒꯤ ꯑꯁꯦꯡꯕ ꯊꯃꯣꯏꯗꯒꯤ ꯊꯣꯛꯂꯛꯄ ꯋꯥꯈꯜꯅ ꯏꯃꯥ ꯂꯩꯕꯥꯛ ꯉꯥꯛꯄꯤꯌꯨ, ꯀꯟꯕꯤꯌꯨ꯫ ꯊꯃꯣꯏ ꯃꯣꯠꯄꯒꯤ ꯆꯝꯅ ꯀꯔꯤꯒꯨꯝꯕ ꯄꯥꯝꯕꯩ ꯂꯩꯇꯦ ꯃꯥꯂꯦꯝꯗ꯫ ꯃꯄꯥꯟ ꯊꯣꯡꯒꯤ ꯑꯃꯣꯠꯄ ꯈꯨꯗꯤꯡꯃꯛ ꯆꯥꯝꯊꯣꯛꯅꯕ ꯏꯁꯤꯡ ꯂꯩ꯫ ꯊꯃꯣꯏꯒꯤ ꯑꯃꯣꯠꯄꯗꯤ ꯏꯁꯤꯡꯅ ꯆꯥꯝꯕ ꯌꯥꯗꯦ꯫ ꯂꯧꯅꯤꯡꯕ, ꯆꯥꯅꯤꯡꯕ, ꯃꯤꯅꯝꯕ ꯉꯥꯡꯕ, ꯍꯨꯔꯥꯟ ꯆꯤꯟꯊꯤ, ꯃꯤꯍꯥꯠ ꯃꯤꯄꯨꯟ ꯀꯌꯥ ꯆꯠꯊꯔꯤꯕ ꯃꯤꯑꯣꯏꯒꯤ ꯊꯃꯣꯏꯗꯤ ꯀꯔꯤꯅ ꯆꯥꯝꯒꯅꯤ? ꯃꯁꯥꯒꯤ ꯈꯣꯡꯆꯠ ꯏꯖꯠꯄꯨ ꯏꯀꯥꯏ ꯈꯨꯝꯅꯕ ꯃꯤꯑꯣꯏꯁꯤꯡꯅꯗꯤ ꯑꯁꯤꯒꯨꯝꯕ ꯊꯕꯛ ꯊꯧꯔꯝ ꯄꯥꯡꯊꯣꯛꯂꯣꯏ꯫ ꯃꯔꯝ ꯑꯗꯨꯅ ꯄ꯭ꯔꯃꯥꯟ ꯍꯥꯏꯕꯕꯨ ꯂꯩꯉꯥꯛꯀꯤ ꯁꯥꯁꯟ ꯇꯧꯍꯜꯂꯨꯕ ꯍꯪꯒꯣꯏꯔꯕ ꯐꯝꯅꯥꯏꯕꯁꯤꯡꯅ ꯃꯌꯦꯛ ꯁꯦꯡꯅ ꯃꯤꯌꯥꯝꯗ ꯎꯠꯂꯤ꯫ ꯃꯤꯌꯥꯝ ꯑꯩꯈꯣꯏꯅ ꯋꯥꯈꯜ ꯈꯟꯊꯍꯧꯗꯕ, ꯆꯦꯛꯁꯤꯜꯍꯧꯗꯕ ꯃꯤꯀꯨꯞ ꯑꯃꯗ ꯄꯨꯟꯁꯤꯒꯤ ꯑꯃꯥꯡꯕ ꯑꯣꯏꯈꯤꯕ ꯃꯇꯦꯛ ꯑꯃꯇꯪ ꯃꯤꯌꯥꯝꯗ ꯄꯥꯎꯗꯝꯖꯔꯤ꯫ ꯃꯗꯨꯗꯤ ꯉꯁꯤꯒꯤ ꯑꯣꯏꯔꯛꯂꯤꯕ ꯄꯥꯎꯗꯝꯅꯤ꯫ ꯂꯝꯗꯝꯁꯤꯗ ꯃꯤꯔꯦꯞ ꯑꯣꯏꯒꯦ ꯍꯥꯏꯅ ꯆꯣꯡꯊꯣꯔꯛꯈꯤꯕ ꯃꯤꯑꯣꯏꯁꯤꯡꯒꯤ ꯊꯃꯣꯏꯗ ꯆꯦꯜꯂꯤꯕ ꯋꯥꯈꯜꯂꯣꯟ ꯀꯌꯥꯅ ꯏꯆꯝ ꯆꯝꯖꯕ ꯃꯤꯌꯥꯝꯗ ꯆꯥꯎꯅ ꯃꯤꯅꯝꯂꯤ꯫ ꯍꯥꯏꯅꯕ ꯂꯩ, ꯀ꯭ꯋꯥꯛꯅ ꯀ꯭ꯋꯥꯛꯅꯤ, ꯋꯥꯍꯣꯡꯅ ꯋꯥꯍꯣꯡꯅꯤ꯫ ꯄꯥꯎꯔꯧ ꯄꯥꯎꯇꯥꯛ ꯑꯁꯤꯅ ꯃꯤꯑꯣꯏꯕ ꯑꯩꯈꯣꯏꯒꯤ ꯄꯨꯟꯁꯤꯒꯤ ꯂꯝꯕꯤꯗ ꯆꯩꯁꯨ ꯆꯩꯉꯥꯛ ꯑꯣꯏꯗꯨꯅ ꯍꯤꯡꯂꯝꯁꯤ꯫ ꯈꯪꯂꯕꯁꯨ ꯋꯥꯈꯜ ꯃꯨꯟꯅ ꯈꯟꯊꯔꯨꯗꯕꯅ ꯆꯩꯉꯥꯛ ꯌꯥꯎꯗꯅ ꯍꯤꯡꯂꯤ ꯑꯩꯈꯣꯏ ꯏꯔꯝꯗꯝꯁꯤꯗ꯫ ꯌꯦꯜꯍꯧꯃꯤ, ꯍꯧꯔꯛꯃꯤ ꯑꯩꯈꯣꯏ ꯉꯁꯤꯗꯤ ꯔꯤꯐ꯭ꯌꯨꯖꯤ ꯑꯣꯏꯔꯦꯗꯣ꯫ ꯃꯁꯤ ꯑꯩꯈꯣꯏꯒꯤ ꯈ꯭ꯋꯥꯏꯗꯒꯤ ꯆꯥꯎꯅ ꯁꯣꯏꯔꯤꯕꯅꯤ꯫ ꯃꯤꯇ꯭ꯔꯪ ꯃꯦꯖꯤꯛ ꯇꯧꯕ ꯍꯩꯕ ꯈꯔꯒꯤ ꯗ꯭ꯔꯃꯥꯅꯤ꯫ ꯑꯩꯅ ꯍꯥꯏꯖꯅꯤꯡꯕꯗꯤ, ꯑꯩꯈꯣꯏꯁꯤ ꯃꯤꯑꯣꯏꯕꯅꯤ꯫ ꯆꯥꯛ ꯏꯟꯁꯥꯡ ꯆꯥꯗꯨꯅ, ꯏꯁꯤꯡ ꯊꯛꯇꯨꯅ ꯍꯤꯡꯂꯤꯕ ꯇꯥꯏꯕꯪ ꯃꯤꯑꯣꯏꯕꯅꯤ꯫ ꯃꯤ ꯑꯃꯅ ꯍꯦꯛꯇ ꯃꯆꯤꯟ ꯊꯤꯔꯒ ꯃꯤꯅꯝꯕꯅ ꯃꯥꯡ ꯊꯥꯗꯨꯅ ꯂꯥꯛꯂꯒ ꯍꯦꯛꯇ ꯊꯥꯖꯔꯤꯕ ꯀꯔꯤꯒꯤꯅꯣ? ꯇꯧꯁꯤꯟꯅꯕꯒꯤ ꯇꯥꯠ ꯄꯥꯠꯀꯤ ꯂꯥꯡꯗ ꯊꯨꯕꯤꯒꯅꯨ꯫ ꯑꯄꯪꯕꯗꯤ ꯋꯥꯅ ꯍꯤꯡꯕꯅꯤ꯫ ꯅꯣꯡꯃꯗꯤ ꯁꯤꯒꯗꯕ ꯃꯤꯑꯣꯏꯕꯅ ꯁꯤꯗ꯭ꯔꯤꯉꯩꯗ ꯏꯁꯥꯒꯤ ꯄꯨꯟꯁꯤ ꯈꯣꯡꯆꯠ ꯑꯁꯤ ꯌꯥꯝꯅ ꯂꯨꯏ꯫ ꯑꯐꯕ ꯑꯆꯨꯝꯕ ꯈꯛꯇ ꯑꯩꯒꯤ ꯊꯃꯣꯏꯅꯨꯡꯗ ꯊꯝꯂꯁꯤ꯫ ꯊꯕꯛ ꯑꯣꯏꯅ ꯄꯥꯡꯊꯣꯛꯃꯤꯟꯅꯔꯁꯤ꯫ ꯑꯋꯥꯕ ꯇꯥꯔꯕ ꯃꯤꯑꯣꯏꯁꯤꯡ, ꯇꯣꯜꯂ ꯇꯥꯔꯕ ꯃꯤꯃꯥꯟꯅꯗ꯭ꯔꯕꯁꯤꯡꯒꯤ ꯊꯧꯒꯜ ꯇꯧꯔꯝꯁꯤ꯫ ꯃꯁꯤꯅ ꯇꯥꯏꯕꯪ ꯁꯦꯝꯕ ꯃꯄꯨꯒꯤ ꯊꯧꯖꯥꯜ ꯐꯪꯒꯅꯤ꯫ ꯁꯦꯝꯕꯤꯕ ꯃꯄꯨꯅ ꯌꯥꯅꯕꯅꯤ ꯍꯥꯏꯗꯨꯅ ꯏꯔꯨꯖꯗꯨꯅ ꯐꯤꯖꯦꯠ ꯁꯦꯠꯂꯒ ꯀꯩꯊꯦꯜꯗꯒꯤ ꯃꯃꯜ ꯑꯇꯥꯡꯕ ꯐꯖꯕ ꯎꯍꯩ ꯋꯥꯍꯩ ꯀꯠꯄꯅ ꯃꯄꯨ ꯃꯥꯕꯨ ꯅꯤꯡꯖꯕꯗꯨ ꯅꯠꯇꯦ꯫ ꯃꯤꯌꯥꯝꯗ ꯎꯠ ꯆꯥꯏꯗꯨꯅ ꯊꯝꯅꯥꯏꯕꯤꯔꯤꯕ ꯋꯥꯐꯝ, ꯀꯣꯡꯒ꯭ꯔꯦꯁꯇ ꯂꯩꯔꯝꯕ ꯃꯤꯑꯣꯏ ꯑꯃꯅ BJPꯗ ꯃꯁꯥꯒꯤ ꯀꯥꯟꯅꯕ ꯌꯦꯡꯗꯨꯅ ꯆꯣꯡꯊꯣꯔꯛꯄꯗ ꯃꯥꯗꯤ BJPꯒꯤ ꯇꯤꯀꯦꯠ ꯐꯪꯂꯦ ꯍꯥꯏꯗꯨꯅ ꯃꯤꯌꯥꯝ ꯍꯣꯞꯆꯤꯜꯂꯤ꯫ ꯃꯁꯥꯅ ꯃꯁꯥꯒꯤ ꯏꯖꯠ ꯌꯣꯟꯊꯣꯛꯂꯤ꯫ ꯃꯁꯤ ꯈꯪꯂꯕ ꯀꯦꯟꯗꯤꯗꯦꯠ ꯑꯁꯤꯗ ꯃꯃꯜ ꯌꯥꯝꯂꯕ ꯃꯤꯌꯥꯝꯒꯤ ꯁꯛꯇꯤ ꯄꯤꯊꯣꯛꯂꯤ꯫ ꯁꯛꯇꯤꯅ ꯅꯝꯈꯤꯕꯒꯤ ꯃꯤꯀꯨꯞ ꯑꯗꯨꯅ ꯉꯁꯤꯒꯤ ꯑꯩꯈꯣꯏꯒꯤ ꯃꯤꯌꯥꯝꯅ ꯐꯪꯂꯤ꯫ ꯑꯁꯤꯈꯛꯇ ꯅꯠꯇꯦ, ꯗꯥꯜ ꯑꯃꯗꯒꯤ ꯗꯥꯜ ꯑꯃꯗ ꯆꯣꯡꯊꯣꯛ ꯆꯣꯡꯁꯤꯟ ꯇꯧꯔꯤꯕ ꯃꯤꯌꯥꯝꯁꯤꯗ ꯀꯔꯤꯒꯤ ꯃꯤꯌꯥꯝꯅ ꯃꯤꯠ ꯇꯥꯡꯕꯒꯨꯝ ꯄꯪꯊꯔꯤꯕꯅꯣ? ꯃꯈꯣꯏ ꯄꯨꯝꯅꯃꯛ ꯃꯤꯌꯥꯝꯒꯤ ꯌꯦꯛꯅꯕꯅꯤ ꯀꯥꯎꯕꯤꯒꯅꯨ꯫ ꯋꯥꯐꯝ ꯑꯁꯤ ꯑꯏꯕꯤꯅ ꯍꯦꯛꯇ ꯍꯥꯏꯖꯤꯟꯗꯨꯅ ꯏꯖꯕ ꯅꯠꯇꯦ꯫ ꯃꯤꯌꯥꯝꯒꯤ ꯃꯥꯡꯗ ꯃꯇꯝ ꯁꯥꯡꯅ ꯎꯗꯨꯅ ꯂꯩꯔꯕꯅꯤ꯫ ꯑꯩꯍꯥꯛ ꯏꯁꯥꯃꯛꯀꯤ ꯑꯣꯏꯅꯗꯤ ꯍꯥꯏꯖꯤꯟꯕ ꯑꯣꯏꯗꯕ ꯍꯥꯏꯕꯁꯤ ꯁꯨꯛꯌꯥ ꯌꯥꯖꯗꯦ꯫ ꯆꯣꯡꯊꯣꯛ ꯆꯣꯡꯁꯤꯟ ꯇꯧꯔꯕ ꯀꯦꯟꯗꯤꯗꯦꯠ ꯑꯗꯨ ꯑꯩꯒꯤ ꯌꯨꯝꯗ ꯆꯪꯍꯟꯗꯦ, ꯒꯦꯠ ꯂꯣꯟꯁꯤꯜꯂꯤ꯫ ꯏꯀꯥꯏꯕ ꯈꯪꯗ꯭ꯔꯕ ꯀꯦꯟꯗꯤꯗꯦꯠꯁꯤꯡ ꯑꯗꯨꯅ ꯊꯣꯡ ꯍꯥꯡꯗꯣꯛꯄꯤꯌꯨ ꯍꯥꯏꯔꯛꯏ꯫ ꯑꯩꯅ ꯌꯥꯝꯅ ꯊꯤꯅ ꯆꯩꯊꯣꯛꯈꯤ꯫ ꯑꯩꯒꯤ ꯊꯃꯣꯏꯕꯨ ꯑꯩꯅ ꯈꯥꯝꯖꯤꯟꯕ ꯉꯝꯈꯤꯗꯦ꯫ ꯑꯩꯒꯤ ꯊꯣꯡꯒꯥꯜ ꯃꯄꯥꯗꯒꯤ ꯁꯥ ꯁꯟꯒꯨꯝ ꯇꯥꯟꯈꯤꯕ ꯉꯥꯛꯇꯅꯤ꯫ ꯃꯤꯌꯥꯝꯒꯤ ꯂꯨꯆꯤꯡꯕ ꯑꯣꯏꯒꯦ ꯊꯣꯛꯂꯛꯄꯗ ꯈꯗ꯭ꯔꯛ ꯃꯗ꯭ꯔꯛ ꯇꯧꯗꯨꯅ ꯑꯩꯈꯣꯏ ꯃꯤꯌꯥꯝꯕꯨ ꯎꯁꯤꯠ ꯊꯑꯣꯏꯗꯕꯅꯤ ꯍꯥꯏꯅ ꯏꯁꯥꯃꯛꯇꯤ ꯈꯟꯖꯩ꯫ ꯑꯩꯈꯣꯏꯒꯤ ꯅꯨꯡꯁꯤꯔꯕ ꯃꯤꯌꯥꯝ ꯄꯨꯛꯆꯦꯜ ꯈꯣꯏꯖꯦꯜ ꯇꯤꯟꯅꯅ ꯐꯠꯇ꯭ꯔꯕ ꯃꯤꯑꯣꯏꯁꯤꯡꯗꯒꯤ ꯂꯥꯞꯅ ꯑꯃꯨꯛꯇ ꯍꯤꯡꯃꯤꯟꯅꯁꯤ ꯀꯩꯗꯧꯕꯒꯦ? ꯇꯨꯡꯒꯤ ꯃꯤꯔꯣꯜꯒꯤꯗꯃꯛ ꯑꯐꯕ ꯑꯆꯨꯝꯕ ꯂꯝꯕꯤ ꯁꯦꯝꯂꯁꯤ꯫ ꯏꯃꯥ ꯂꯩꯕꯥꯛꯀꯤꯗꯃꯛ ꯑꯩꯈꯣꯏ ꯍꯤꯡꯂꯤꯕ ꯅꯠꯇ꯭ꯔꯥ? ꯑꯩꯈꯣꯏ ꯃꯤꯇꯩ ꯇꯨꯝꯅ ꯍꯥꯠꯂꯕꯁꯨ ꯅꯦꯁꯅꯦꯜ ꯗꯜꯗ ꯉꯥꯎꯔꯕ ꯃꯤꯔꯦꯞ ꯁꯥꯁꯟ ꯄꯥꯏꯔꯤꯕꯁꯤꯡꯅ ꯀꯔꯤꯁꯨ ꯈꯟꯊꯕꯤꯗ꯭ꯔꯦ꯫ ꯑꯣꯕꯤꯔꯕ ꯉꯥꯛꯇꯅꯤ꯫ ꯍꯨꯔꯥꯟꯕꯒꯤ ꯁꯦꯜꯅ ꯃꯔꯦꯞ ꯊꯨꯝꯂꯕꯁꯨ ꯃꯈꯣꯏꯕꯨ ꯀꯅꯥꯅ ꯁꯛꯅ ꯁꯣꯟꯅꯕꯤꯒꯅꯤ? ꯑꯃꯥꯡꯕ ꯈ꯭ꯋꯥꯏꯗꯒꯤ ꯅꯝꯊꯤꯔꯕ ꯀꯌꯥꯁꯤꯗꯒꯤ ꯑꯩꯈꯣꯏ ꯑꯃꯨꯛꯇꯗꯤ ꯂꯥꯞꯅ ꯍꯤꯡꯂꯁꯤ꯫ ꯅꯤꯡꯊꯧ ꯄꯥꯜꯂꯤꯉꯩ ꯃꯇꯝꯗꯁꯨ ꯋꯥꯕ ꯌꯥꯕ ꯃꯈꯩ ꯋꯥꯔꯛꯂꯤ꯫ ꯈꯔ ꯐꯒꯗ꯭ꯔꯥ ꯍꯥꯏꯗꯨꯅ, ꯑꯑꯣꯟꯕ ꯄꯨꯔꯛꯅꯕ ꯍꯥꯏꯗꯨꯅ ꯗꯦꯃꯣꯀ꯭ꯔꯦꯁꯤꯒꯤ ꯃꯔꯨꯝꯗ ꯃꯤꯈꯜ ꯄꯥꯡꯊꯣꯛꯄꯅ ꯌꯥꯏꯐꯕ ꯑꯣꯏꯒꯅꯤ ꯈꯜꯂꯨꯕꯗ ꯉꯁꯤ ꯑꯃꯣꯠꯄꯅ ꯄꯤꯛ ꯊꯜꯂꯦ ꯂꯝꯗꯝꯁꯦ꯫ ꯑꯗꯨꯕꯨ ꯃꯤꯌꯥꯝꯅ ꯃꯄꯨꯅꯤ꯫ ꯃꯤꯌꯥꯝꯒꯤ ꯁꯛꯇꯤꯗ ꯀꯅꯥꯅꯁꯨ ꯂꯥꯛꯆꯕ ꯉꯝꯒꯗꯕ ꯃꯤꯇꯩ ꯃꯩꯇꯩ ꯃꯤꯌꯥꯝꯅꯁꯨ ꯂꯣꯏꯁꯤꯟꯅꯅꯕ ꯈꯨꯠꯂꯥꯏ ꯃꯥꯂꯦꯝꯗ ꯂꯩꯇꯦ꯫ ꯂꯝꯗꯝꯁꯤꯗ ꯈꯨꯟꯗꯥꯃꯤꯟꯅꯔꯤꯕ ꯐꯨꯔꯨꯞ ꯃꯌꯥꯝ ꯑꯁꯤꯒꯤ ꯃꯐꯝꯗꯗꯤ ꯃꯤꯇꯩꯒꯤ ꯍꯧꯔꯛꯐꯝ ꯄꯣꯛꯅꯐꯝꯕꯨ ꯊꯑꯣꯏ ꯎꯁꯤꯠꯇꯕ ꯌꯥꯗꯦ ꯍꯥꯏꯕꯁꯤ ꯈꯪꯍꯟꯕ ꯃꯊꯧ ꯇꯥꯔꯤ꯫ ꯑꯀꯣꯏꯕꯒꯤ ꯐꯤꯕꯝ ꯑꯁꯤ ꯌꯦꯡꯂꯒꯗꯤ ꯍꯟꯗꯛꯀꯤ ꯇꯨꯡꯗ ꯑꯃꯨꯛ ꯍꯟꯅ ꯊꯣꯛꯂꯛꯇꯅꯕ ꯑꯩꯈꯣꯏꯅ ꯄꯨꯟꯁꯤꯟꯗꯨꯅ ꯆꯦꯛꯁꯤꯟ ꯋꯥꯔꯣꯜ ꯑꯃ ꯏꯊꯣꯛꯇꯨꯅ ꯊꯝꯂꯁꯤ꯫ ꯑꯏꯕ ꯋꯥꯔꯣꯜ ꯐꯨꯔꯨꯞ ꯈꯨꯗꯤꯡꯗ ꯄꯤꯒꯗꯕꯅꯤ꯫ ꯃꯤꯌꯥꯝꯒꯤ ꯋꯥꯔꯣꯜ ꯃꯌꯦꯛꯇꯤ ꯈꯨꯟꯗꯥꯃꯤꯟꯅꯔꯤꯕ ꯈꯨꯗꯤꯡꯅ ꯏꯟꯒꯗꯕꯅꯤ꯫ ꯃꯤꯌꯥꯝꯅ ꯍꯥꯏꯕ ꯏꯟꯗ꯭ꯔꯕꯗꯤ ꯂꯝꯗꯝꯁꯤꯗꯒꯤ ꯂꯥꯞꯅ ꯂꯩꯈꯤꯅꯕ ꯋꯥꯔꯣꯜꯗ ꯏꯒꯗꯕꯅꯤ꯫ ꯑꯥꯏꯟ ꯍꯥꯏꯕꯁꯤ ꯃꯤꯅ ꯁꯦꯝꯕꯅꯤ꯫ ꯍꯟꯗꯛꯀꯤ ꯂꯥꯟꯁꯤꯗ BJP ꯂꯩꯉꯥꯛꯅ ꯃꯤꯇꯩ ꯃꯤꯌꯥꯝꯗ ꯊꯝꯂꯤꯕ ꯃꯤꯠꯌꯦꯡ ꯑꯁꯤꯅ ꯃꯤꯌꯥꯝꯒꯤ ꯄꯨꯛꯅꯤꯡꯗ ꯀꯔꯤ ꯈꯟꯕꯤꯔꯤꯕꯒꯦ? ꯏꯔꯣꯝꯗꯣꯝ ꯊꯃꯣꯏ ꯁꯦꯡꯅ ꯍꯤꯡꯖꯕꯅ ꯑꯄꯥꯝꯕ ꯑꯣꯏꯔꯕ꯭ꯔꯥ? ꯅꯠꯇ꯭ꯔꯒ ꯃꯤꯔꯝꯒꯤ ꯃꯤꯇꯣꯞꯀꯤ ꯃꯄꯥꯜꯒꯤ ꯗꯜꯗ ꯑꯃꯨꯛ ꯄꯪꯊꯔꯒ ꯑꯩꯈꯣꯏꯕꯨ ꯍꯤꯡꯈꯤꯁꯤꯔꯥ? ꯅꯦꯁꯅꯦꯜ ꯗꯜꯅ ꯀꯥꯕ ꯇꯥꯔꯕꯗꯤ ꯃꯤꯇꯩ ꯑꯩꯈꯣꯏ ꯈꯨꯡꯒꯨꯜ ꯃꯥꯡꯈ꯭ꯔꯒꯅꯤ ꯍꯥꯏꯖꯔꯤ꯫ ꯑꯏꯕꯤꯅ ꯃꯤꯌꯥꯝꯗ ꯅꯣꯡꯂꯨꯛꯆꯔꯤ, ꯃꯤꯈꯥ ꯄꯣꯟꯅ ꯍꯤꯡꯒꯗꯕꯒꯤ ꯁꯔꯨꯛ ꯏꯔꯣꯝꯗꯣꯝ ꯂꯩꯉꯥꯛꯆꯔꯁꯤ, ꯍꯤꯡꯖꯔꯁꯤ꯫ ꯏꯃꯥ ꯂꯩꯕꯥꯛ ꯀꯟꯖꯕꯅ ꯑꯩꯈꯣꯏ ꯈ꯭ꯋꯥꯏꯗꯒꯤ ꯏꯊꯧꯗꯥꯡꯅꯤ꯫ ꯃꯤꯌꯥꯝꯅ ꯀꯨꯀꯤꯁꯨ ꯑꯃꯁꯨꯡ ꯀꯨꯀꯤꯕꯨ ꯍꯧꯔꯛꯃꯤꯅꯤ ꯍꯥꯏꯅ ꯑꯣꯔꯗꯔ ꯊꯣꯛꯈꯤꯕ ꯑꯦꯛꯁꯇ꯭ꯔꯥ ꯑꯣꯔꯗꯤꯅꯔꯤ ꯒꯦꯖꯦꯠ ꯅꯣꯇꯤꯐꯤꯀꯦꯁꯟ ꯀꯛꯊꯠꯂꯁꯤ, ꯑꯗꯨꯒ ꯂꯥꯟ ꯂꯣꯏꯁꯤꯜꯂꯁꯤ꯫ ꯈꯨꯔꯨꯝꯖꯔꯤ ꯏꯔꯩꯆꯥꯁꯤꯡ꯫ ꯑꯇꯣꯞꯄ ꯑꯇꯦꯟꯕ ꯄꯥꯎ ꯈꯔꯅ, ꯍꯥꯏꯖꯦꯛ ꯇꯧꯕ ꯖꯍꯥꯖꯇ ꯏꯟꯗꯤꯌꯟ ꯅꯦꯚꯤꯒꯤ ꯀꯃꯥꯟꯗꯣꯁꯤꯡ ꯆꯪꯁꯤꯟꯈ꯭ꯔꯦ, ꯄꯥꯏꯔꯦꯠꯁꯤꯡꯗ ꯋꯥꯔꯅꯤꯡ ꯇꯧꯈ꯭ꯔꯦ꯫ ꯄꯥꯏꯔꯦꯠꯁꯤꯡꯅ ꯍꯥꯏꯖꯦꯛ ꯇꯧꯈꯤꯕ ꯂꯥꯏꯕꯦꯔꯤꯌꯥꯒꯤ ꯐꯤꯔꯥꯜ ꯊꯦꯠꯄ ꯖꯍꯥꯖ ꯑꯃ ꯔꯦꯁꯀ꯭ꯌꯨ ꯇꯧꯅꯕꯒꯤꯗꯃꯛ ꯉꯁꯤ ꯏꯟꯗꯤꯌꯟ ꯅꯦꯚꯤꯒꯤ ꯂꯥꯟꯒꯤ ꯖꯍꯥꯖ INS ꯆꯦꯟꯅꯥꯏ ꯁꯣꯃꯥꯂꯤꯌꯥꯒꯤ ꯁꯃꯨꯗ꯭ꯔ ꯈꯣꯡꯕꯥꯟ ꯌꯧꯈ꯭ꯔꯦ ꯍꯥꯏꯅ ꯁꯣꯔꯁꯁꯤꯡꯅ ꯑꯦꯖꯦꯟꯁꯤꯗ ꯐꯣꯡꯗꯣꯔꯛꯂꯤ꯫ ꯏꯟꯗꯤꯌꯟ ꯅꯦꯚꯤꯒꯤ ꯃꯦꯔꯤꯟꯁ ꯀꯃꯥꯟꯗꯣꯁꯤꯡ ꯅꯠꯇ꯭ꯔꯒꯅ ꯃꯥꯔꯀꯣꯁꯤꯡ ꯍꯥꯏꯖꯦꯛ ꯇꯧꯔꯤꯕ ꯀꯥꯔꯒꯣ ꯚꯦꯁꯦꯜ MV ꯂꯤꯂꯥ ꯐꯣꯔꯐꯣꯇꯥ ꯆꯪꯁꯤꯟꯗꯨꯅ ꯄꯥꯏꯔꯦꯠꯁꯤꯡ ꯇꯛꯊꯣꯛꯅꯕ ꯁꯦꯝ ꯁꯥꯈ꯭ꯔꯦ ꯍꯥꯏꯅ ꯁꯣꯔꯁꯁꯤꯡꯅ ꯍꯥꯏꯔꯤ꯫ ꯄꯥꯏꯔꯦꯠꯁꯤꯡꯅ ꯍꯥꯏꯖꯦꯛ ꯇꯧꯔꯤꯕ ꯚꯦꯁꯦꯜ MV ꯂꯤꯂꯥ ꯅꯣꯔꯐꯣꯇꯣ ꯏꯟꯗꯤꯌꯟꯁ 15 ꯌꯥꯎꯏ ꯍꯥꯏꯔꯤ꯫ ꯃꯤꯂꯤꯇꯔꯤ ꯑꯣꯐꯤꯁꯤꯌꯦꯜꯁꯤꯡꯅ ꯍꯥꯏꯔꯤꯕꯗꯤ ꯏꯟꯗꯤꯌꯥꯒꯤ ꯂꯥꯟꯒꯤ ꯖꯍꯥꯖ ꯑꯗꯨꯅ ꯍꯦꯂꯤꯀꯣꯞꯇꯔ ꯂꯣꯟꯆ ꯇꯧꯕꯒ ꯂꯣꯏꯅꯅ ꯄꯥꯏꯔꯦꯠꯁꯤꯡꯗ ꯃꯈꯣꯏꯅ ꯍꯥꯏꯖꯦꯛ ꯇꯧꯔꯤꯕ ꯚꯦꯁꯦꯜ ꯑꯗꯨ ꯊꯥꯗꯣꯛꯅꯕ ꯋꯥꯔꯅꯤꯡ ꯄꯤꯈ꯭ꯔꯦ꯫ ꯀꯥꯔꯒꯣ ꯚꯦꯁꯦꯜ ꯑꯗꯨꯒꯤ ꯏꯟꯗꯤꯌꯟ ꯀ꯭ꯔꯨ ꯑꯗꯨ ꯑꯁꯣꯏ ꯑꯉꯥꯝ ꯑꯃꯠꯇ ꯌꯥꯎꯗꯦ ꯍꯥꯏꯅ ꯁꯣꯔꯁꯁꯤꯡꯅ ꯐꯣꯡꯗꯣꯔꯛꯈꯤ꯫ ꯀꯥꯔꯒꯣ ꯖꯍꯥꯖ ꯑꯗꯨ ꯕ꯭ꯔꯥꯖꯤꯜꯒꯤ ꯄꯣꯔꯠ ꯑꯗꯨ ꯑꯀꯣꯗꯒꯤ ꯀꯧꯁꯤꯜꯂꯛꯈꯤꯕꯅꯤ ꯑꯃꯁꯨꯡ ꯕꯍꯔꯦꯟꯒꯤ ꯈꯂꯤꯐꯥ ꯕꯤꯟ ꯁꯜꯃꯥꯟ ꯌꯧꯒꯗꯕꯅꯤ꯫ ꯃꯗꯨ ꯁꯣꯃꯥꯂꯤꯌꯥꯒꯤ ꯅꯣꯡꯄꯣꯛꯂꯣꯝꯗ ꯅꯣꯇꯤꯀꯦꯜ ꯃꯥꯏꯜ 300 ꯂꯥꯞꯄ ꯃꯐꯝꯗ ꯄꯥꯏꯔꯦꯠꯁꯤꯡꯅ ꯍꯥꯏꯖꯦꯛ ꯇꯧꯈꯤꯕꯅꯤ꯫ ꯃꯔꯆꯦꯟꯠ ꯚꯦꯁꯦꯜ ꯑꯗꯨꯅ United Kingdom's Maritime Trade Operation, UKMTO ꯄꯣꯔꯇꯦꯜꯗ ꯃꯦꯁꯦꯖ ꯑꯃ ꯊꯥꯗꯨꯅ ꯖꯅꯋꯥꯔꯤ 4ꯒꯤ ꯅꯨꯃꯤꯗꯥꯡꯗ ꯃꯁꯛ ꯈꯪꯗꯕ ꯈꯨꯠꯂꯥꯏ ꯄꯥꯏꯕ ꯄꯥꯔꯁꯣꯅꯦꯜ ꯃꯉꯥ ꯇꯔꯨꯛꯅ ꯚꯦꯁꯦꯜ ꯑꯗꯨꯗ ꯆꯪꯁꯤꯜꯂꯛꯇꯨꯅ ꯀꯤꯍꯜꯂꯛꯂꯤ ꯍꯥꯏꯅ ꯈꯪꯍꯜꯂꯛꯈꯤꯕꯅꯤ ꯍꯥꯏꯅ ꯏꯟꯗꯤꯌꯟ ꯅꯦꯚꯤꯅ ꯐꯣꯡꯗꯣꯔꯛꯂꯤ꯫ ꯅꯦꯚꯤꯅ ꯍꯥꯏꯔꯤꯕꯗꯤ INS ꯁꯦꯅꯥꯏ ꯍꯥꯟꯅ ꯆꯠꯂꯝꯕ ꯃꯥꯏꯀꯩꯗꯒꯤ ꯊꯩꯗꯣꯛꯂꯒ ꯁꯣꯃꯥꯂꯤꯌꯥꯒꯤ ꯁꯃꯨꯗ꯭ꯔ ꯈꯣꯡꯕꯥꯟ ꯇꯝꯅ ꯆꯠꯇꯨꯅ ꯍꯥꯏꯖꯦꯛ ꯇꯧꯔꯤꯕ ꯚꯦꯁꯦꯜ ꯑꯗꯨꯗ ꯃꯇꯦꯡ ꯄꯥꯡꯅꯕ ꯍꯣꯠꯅꯔꯛꯄꯅꯤ꯫ ꯏꯔꯥꯏ ꯅꯨꯃꯤꯠꯇ ꯚꯦꯁꯦꯜ ꯑꯗꯨꯒꯤ ꯃꯊꯛꯇ ꯅꯦꯚꯤꯒꯤ ꯑꯦꯌꯔꯀ꯭ꯔꯥꯐ ꯑꯃ ꯄꯥꯏꯈꯤ ꯑꯃꯁꯨꯡ ꯚꯦꯁꯦꯜ ꯑꯗꯨꯒ ꯀꯣꯟꯇꯦꯛ ꯇꯧꯅꯈꯤ꯫ ꯍꯥꯏꯖꯦꯛꯀꯤ ꯊꯧꯗꯣꯛ ꯑꯗꯨ ꯒꯜꯐ ꯑꯣꯐ ꯑꯗꯦꯟ ꯑꯃꯁꯨꯡ ꯑꯔꯥꯕꯤꯌꯟ ꯁꯤꯒꯤ ꯂꯝꯗꯝꯁꯤꯡꯒ ꯅꯛꯅꯅ ꯄꯔꯤꯡ ꯅꯥꯏꯅ ꯆꯠꯊꯔꯛꯈꯤꯕ ꯃꯥꯟꯅꯕ ꯊꯧꯗꯣꯛꯁꯤꯡꯒꯤ ꯃꯅꯨꯡꯗ ꯈ꯭ꯋꯥꯏꯗꯒꯤ ꯅꯧꯕꯅꯤ꯫ ꯑꯦꯖꯦꯟꯁꯤꯒꯤ ꯔꯤꯄꯣꯔꯠ ꯑꯃꯒꯤ ꯃꯇꯨꯡ ꯏꯟꯅ, ꯌꯨ.ꯑꯦꯁ.ꯅ ꯂꯨꯆꯤꯡꯕ ꯅꯦꯚꯦꯜ ꯐꯣꯔꯁꯁꯤꯡꯅ ꯏꯔꯥꯟꯅ ꯁꯧꯒꯠꯄ ꯍꯧꯊꯤ ꯔꯦꯕꯦꯜꯁꯤꯡꯅ ꯆꯠꯊꯔꯛꯄ ꯑꯦꯇꯦꯛꯁꯤꯡ ꯃꯥꯌꯣꯛꯅꯅꯕ ꯔꯦꯗ ꯁꯤꯗ ꯑꯣꯟꯁꯤꯟꯈꯤꯕꯗꯒꯤ ꯍꯥꯏꯖꯦꯛꯀꯤ ꯊꯧꯗꯣꯛ ꯇꯣꯏꯔꯛꯂꯤꯕꯅꯤ ꯍꯥꯏꯅꯁꯨ ꯄꯥꯎꯁꯤꯗ ꯃꯈꯥ ꯇꯥꯅꯁꯨ ꯄꯜꯂꯛꯂꯤ꯫ ꯑꯃꯔꯣꯝꯗꯅ ꯖꯨꯟꯇꯥꯒꯤ ꯃꯈꯨꯠꯇꯒꯤ ꯀꯣꯀꯥꯡ ꯀꯃꯥꯟ ꯁꯦꯟꯇꯔ ꯔꯦꯖꯤꯁꯇꯦꯟꯁ ꯐꯣꯔꯁꯁꯤꯡꯅ ꯃꯨꯟꯗꯨꯅ ꯂꯧꯈ꯭ꯔꯦ꯫ ꯃ꯭ꯌꯥꯟꯃꯥꯔꯒꯤ ꯖꯨꯟꯇꯥꯒꯤ ꯃꯥꯏꯀꯩꯗ ꯆꯥꯎꯅ ꯃꯥꯏꯊꯤꯕ ꯅꯪꯕ ꯑꯣꯏꯅ ꯀꯣꯀꯥꯡ ꯁꯦꯜꯐ ꯑꯦꯗꯃꯤꯅꯤꯁꯇꯔ ꯖꯣꯟꯒꯤ ꯀꯣꯅꯨꯡ ꯂꯨꯀꯥꯏ ꯔꯦꯖꯤꯁꯇꯦꯟꯁ ꯐꯣꯔꯁꯁꯤꯡꯅ ꯃꯨꯟꯗꯨꯅ ꯂꯧꯈ꯭ꯔꯦ꯫ ꯃꯐꯝ ꯑꯁꯤꯗ ꯖꯨꯟꯇꯥꯒꯤ ꯃꯥꯏꯀꯩꯗꯒꯤ ꯑꯆꯧꯕ ꯃꯤꯂꯤꯇꯔꯤ ꯑꯣꯄꯔꯦꯁꯟ ꯑꯃ ꯆꯠꯊꯗꯨꯅ ꯅꯨꯃꯤꯠ 4 ꯆꯨꯞꯅ ꯑꯀꯟꯕ ꯃꯑꯣꯡꯗ ꯈꯨꯠ ꯊꯣꯛꯅꯔꯕ ꯃꯇꯨꯡ ꯔꯦꯖꯤꯁꯇꯦꯟꯁ ꯐꯣꯔꯁꯅ ꯂꯨꯀꯥꯏꯕꯨ ꯂꯧꯁꯤꯟꯈꯤꯕꯅꯤ꯫ ꯂꯥꯟ ꯑꯁꯤꯗ ꯖꯨꯟꯇꯥꯒꯤ ꯃꯥꯏꯀꯩꯗ ꯃꯔꯨꯑꯣꯏꯕ ꯕꯦꯁ ꯀꯌꯥ ꯑꯃꯁꯨ ꯔꯦꯖꯤꯁꯇꯦꯟꯁꯀꯤ ꯃꯈꯨꯠꯇ ꯇꯥꯈꯤ꯫ ꯄꯤꯄꯜꯁ ꯗꯤꯐꯦꯟꯁ ꯐꯣꯔꯁ ꯒ꯭ꯔꯨꯞꯁꯤꯡ ꯑꯃꯗꯤ ꯏꯊꯅꯤꯛ ꯑꯥꯔꯝ ꯑꯣꯔꯒꯅꯥꯏꯖꯦꯁꯟꯁꯤꯡꯅ ꯖꯨꯟꯇꯥꯒꯤ ꯃꯊꯛꯇ ꯂꯩꯕꯥꯛꯀꯤ ꯃꯐꯝ ꯀꯌꯥꯗ ꯑꯦꯇꯦꯛ ꯇꯧꯕꯁꯨ ꯍꯦꯟꯒꯠꯂꯛꯂꯤ꯫ ꯁꯟ ꯑꯃꯗꯤ ꯔꯥꯈꯥꯏꯟ ꯁ꯭ꯇꯦꯠ, ꯕꯥꯒꯣ, ꯃꯦꯒꯨꯋꯦ ꯑꯃꯗꯤ ꯁꯥꯒꯥꯏꯟ ꯔꯤꯖꯟꯗꯁꯨ ꯖꯨꯟꯇꯥꯒꯤ ꯄꯣꯖꯤꯁꯟ ꯀꯌꯥ ꯔꯦꯕꯦꯜꯁꯤꯡꯅ ꯂꯧꯁꯤꯟꯈ꯭ꯔꯦ꯫ ꯈ꯭ꯋꯥꯏꯗꯒꯤ ꯆꯥꯎꯅ ꯃꯥꯏꯊꯤꯕ ꯅꯪꯂꯤꯕ ꯑꯁꯤ ꯃ꯭ꯌꯥꯟꯃꯥꯔ ꯅꯦꯁꯅꯦꯜ ꯗꯦꯃꯣꯀ꯭ꯔꯦꯇꯤꯛ ꯑꯦꯂꯥꯌꯟꯁ ꯑꯥꯔꯃꯤꯅ ꯀꯣꯀꯥꯡꯒꯤ ꯀꯣꯅꯨꯡ ꯂꯨꯀꯥꯏ ꯂꯧꯁꯤꯟꯗꯨꯅ ꯖꯨꯟꯇꯥꯒꯤ ꯀꯃꯥꯟ ꯁꯦꯟꯇꯔ ꯑꯃ ꯄꯥꯏꯁꯤꯟꯈꯤꯕ ꯑꯁꯤꯅ ꯑꯣꯏꯔꯤ꯫ ꯍꯧꯖꯤꯛꯇꯤ ꯀꯣꯀꯥꯡ ꯁꯦꯜꯐ ꯑꯦꯗꯃꯤꯅꯤꯁꯇꯔ ꯖꯣꯟ ꯑꯁꯤ ꯃ꯭ꯌꯥꯟꯃꯥꯔ ꯅꯦꯁꯅꯦꯜ ꯗꯦꯃꯣꯀ꯭ꯔꯦꯇꯤꯛ ꯑꯦꯂꯥꯌꯟꯁꯅ ꯃꯄꯨꯡ ꯐꯥꯅ ꯀꯟꯇ꯭ꯔꯣꯜ ꯇꯧꯈ꯭ꯔꯦ꯫ ꯖꯨꯟꯇꯥꯒꯤ ꯂꯣꯏꯀꯥꯎꯗ ꯂꯩꯕ ꯈ꯭ꯋꯥꯏꯗꯒꯤ ꯆꯥꯎꯕ ꯃꯤꯂꯤꯇꯔꯤ ꯀꯃꯥꯟ ꯁꯦꯟꯇꯔ ꯔꯦꯕꯦꯜ ꯒ꯭ꯔꯨꯞꯁꯤꯡꯗ ꯁꯔꯦꯟꯗꯔ ꯇꯧꯗꯨꯅ ꯃꯥꯡꯖꯈ꯭ꯔꯦ꯫ ꯔꯦꯕꯦꯜ ꯒ꯭ꯔꯨꯞꯁꯤꯡꯅ ꯊꯥꯗꯣꯔꯛꯄ ꯚꯤꯗꯤꯑꯣ ꯑꯃꯗ ꯖꯨꯟꯇꯥꯒꯤ ꯂꯥꯟꯃꯤꯁꯤꯡꯅ ꯃꯈꯣꯏꯅ ꯄꯥꯏꯕ ꯈꯨꯠꯁꯨ ꯈꯨꯠꯂꯥꯏ ꯑꯃꯗꯤ ꯅꯣꯡꯃꯩ ꯃꯔꯨꯁꯤꯡ ꯑꯃꯗꯤ MNDAꯒꯤ ꯇ꯭ꯔꯨꯞꯁꯤꯡꯅ ꯈꯨꯠꯁꯤꯟꯅꯈ꯭ꯔꯕꯒꯤ ꯁꯛꯇꯝ, ꯖꯨꯟꯇꯥ ꯂꯥꯟꯃꯤꯁꯤꯡ ꯑꯁꯤꯒꯤ ꯏꯃꯨꯡ ꯃꯅꯨꯡꯒꯤ ꯃꯤꯑꯣꯏꯁꯤꯡꯒ ꯒꯥꯔꯤꯗ ꯇꯣꯡꯈꯠꯇꯨꯅ ꯁꯥꯐꯒꯗꯕ ꯃꯐꯝꯗ ꯆꯠꯅꯕ ꯊꯧꯔꯥꯡ ꯇꯧꯕ ꯑꯃ ꯊꯥꯗꯣꯔꯛꯈ꯭ꯔꯦ꯫ ꯃꯁꯤ ꯅꯠꯇꯕ, ꯕ꯭ꯔꯗꯔꯍꯨꯗ ꯑꯦꯂꯥꯌꯟꯁꯇ ꯌꯥꯎꯔꯤꯕ ꯇꯥꯡ ꯅꯦꯁꯅꯦꯜ ꯂꯤꯕꯔꯦꯁꯟ ꯑꯥꯔꯃꯤꯒꯤ ꯃꯈꯨꯠꯇꯁꯨ ꯑꯋꯥꯡ ꯊꯪꯕ ꯁꯟꯗ ꯖꯨꯟꯇꯥꯒꯤ ꯂꯥꯟꯃꯤꯁꯤꯡ ꯆꯥꯎꯅ ꯃꯥꯏꯊꯤꯕ ꯅꯪꯈꯤ꯫ ꯊꯥꯟꯕꯣ ꯈꯨꯡꯒꯪꯗ ꯂꯩꯔꯝꯕ ꯖꯨꯟꯇꯥꯒꯤ ꯂꯥꯟꯃꯤ 200ꯔꯣꯝ ꯇꯥꯡ ꯅꯦꯁꯅꯦꯜ ꯂꯤꯕꯔꯦꯁꯟ ꯑꯥꯔꯃꯤꯗ ꯈꯨꯠꯂꯥꯏꯒ ꯀꯣꯟꯅꯅ ꯆꯪꯖꯔꯛꯈ꯭ꯔꯦ꯫ ꯍꯥꯏꯔꯤꯕ ꯈꯨꯡꯒꯪ ꯑꯁꯤꯒ ꯖꯨꯟꯇꯥꯒꯤ ꯗꯤꯐꯦꯟꯁ ꯁꯥꯔꯚꯤꯁ ꯑꯦꯀꯥꯗꯃꯤꯒ ꯀꯤꯂꯣꯃꯤꯇꯔ 25 ꯔꯣꯝ ꯇꯃꯛ ꯂꯥꯞꯅꯩ꯫ ꯑꯗꯨꯕꯨ ꯖꯨꯟꯇꯥꯒꯤ ꯂꯥꯟꯃꯤꯁꯤꯡꯅ ꯔꯦꯖꯤꯁꯇꯦꯟꯁ ꯑꯥꯔꯝ ꯒ꯭ꯔꯨꯞꯁꯤꯡꯒ ꯊꯦꯡꯅꯕ ꯇꯧꯗꯅ ꯄꯥꯛꯇꯛꯅꯅ ꯁꯔꯦꯟꯗꯔ ꯇꯧꯈꯤꯕꯅꯤ꯫ ꯃꯔꯛ ꯑꯁꯤꯗ ꯖꯨꯟꯇꯥꯒꯤ ꯃꯥꯏꯀꯩꯗꯒꯤ ꯃꯤꯆꯝ ꯂꯩꯕ ꯃꯐꯝꯗ ꯑꯦꯌꯔ ꯔꯦꯗ ꯆꯠꯊꯔꯛꯄꯒꯤ ꯄꯥꯎꯈꯨꯝ ꯑꯣꯏꯅ ꯃꯦꯒꯣꯋꯦꯗ ꯂꯩꯕ ꯖꯨꯟꯇꯥꯒꯤ ꯇꯥꯔꯒꯦꯠꯁꯤꯡꯗ ꯔꯦꯖꯤꯁꯇꯦꯟꯁ ꯀꯥꯡꯕꯨꯁꯤꯡꯅ ꯗ꯭ꯔꯣꯟ ꯁꯤꯖꯤꯟꯅꯗꯨꯅ ꯕꯣꯝ ꯀꯌꯥ ꯊꯥꯗꯕꯗ ꯖꯨꯟꯇꯥꯒꯤ ꯂꯥꯟꯃꯤ ꯀꯌꯥ ꯁꯤꯈ꯭ꯔꯦ ꯍꯥꯏꯔꯦꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯇ꯭ꯔꯤꯅꯥꯃꯨꯜ ꯂꯨꯆꯤꯡꯕ ꯑꯃꯒꯤ ꯌꯨꯝ ꯔꯦꯗ ꯇꯧꯕ ꯆꯠꯈꯤꯕ ꯄ꯭ꯔꯣꯕ ꯑꯦꯖꯦꯟꯁꯤꯒꯤ ꯇꯤꯝꯗ ꯑꯦꯇꯦꯛ ꯆꯠꯊꯔꯛꯈ꯭ꯔꯦ꯫ ꯋꯦꯁ ꯕꯦꯡꯒꯜ ꯁꯔꯀꯥꯔ ꯄꯥꯏꯔꯤꯕ ꯇ꯭ꯔꯤꯅꯥꯃꯨꯜ ꯀꯣꯡꯒ꯭ꯔꯦꯁꯀꯤ ꯕ꯭ꯂꯣꯛ ꯂꯦꯚꯦꯜꯒꯤ ꯂꯨꯆꯤꯡꯕ ꯑꯃꯒꯤ ꯃꯌꯨꯝꯗ ꯏꯟꯐꯣꯔꯁꯃꯦꯟꯠ ꯗꯥꯏꯔꯦꯛꯇꯣꯔꯦꯠꯀꯤ ꯇꯤꯝ ꯑꯃꯅ ꯊꯤꯖꯤꯟ ꯍꯨꯝꯖꯤꯟꯅꯅꯕ ꯆꯠꯄꯗ ꯑꯦꯇꯦꯛ ꯆꯠꯊꯔꯛꯈ꯭ꯔꯦ ꯍꯥꯏꯔꯤ꯫ ꯁꯦꯟꯇ꯭ꯔꯦꯜ ꯑꯦꯖꯦꯟꯁꯤꯒꯤ ꯃꯥꯏꯀꯩꯗꯒꯤ ꯇ꯭ꯔꯤꯅꯥꯃꯨꯜ ꯀꯣꯡꯒ꯭ꯔꯦꯁꯀꯤ ꯂꯨꯆꯤꯡꯕ ꯑꯁꯤꯒꯤ ꯃꯌꯨꯝꯗ ꯊꯤꯖꯤꯟꯅꯅꯕ ꯆꯠꯈꯤꯕ ꯑꯗꯨ ꯔꯦꯁꯟꯒꯤ ꯁ꯭ꯀꯦꯝ ꯑꯃꯒ ꯃꯔꯤ ꯂꯩꯅꯅ ꯊꯤꯖꯤꯟꯕ ꯆꯠꯈꯤꯕꯅꯤ꯫ ꯄ꯭ꯔꯣꯕ ꯑꯦꯖꯦꯟꯁꯤꯒꯤ ꯃꯇꯨꯡ ꯏꯟꯅ ꯃꯈꯣꯏꯅ ꯁꯥꯗꯦꯁꯀꯥꯂꯤ ꯈꯨꯡꯒꯪ ꯌꯧꯁꯤꯜꯂꯛꯄ ꯃꯇꯝꯗ ꯈꯪꯍꯧꯗꯅ ꯑꯦꯇꯦꯛ ꯆꯠꯊꯗꯨꯅ ꯑꯦꯖꯦꯟꯁꯤꯒꯤ ꯃꯤꯑꯣꯏꯁꯤꯡ ꯇꯣꯡꯂꯤꯕ ꯒꯥꯔꯤꯁꯤꯡ ꯃꯤꯡꯁꯦꯜ ꯊꯨꯒꯥꯏꯈꯤ꯫ ꯊꯧꯗꯣꯛ ꯑꯁꯤꯒꯤ ꯄꯥꯎ ꯐꯪꯕꯒ ꯁꯦꯀ꯭ꯌꯨꯔꯤꯇꯤ ꯑꯣꯐꯤꯁꯤꯌꯦꯜꯁꯤꯡ ꯊꯧꯗꯣꯛ ꯊꯣꯛꯐꯝꯗ ꯂꯥꯛꯇꯨꯅ ꯊꯤꯖꯤꯟꯕꯒꯤ ꯊꯕꯛ ꯆꯠꯊꯈ꯭ꯔꯦ꯫ ꯉꯁꯤꯒꯤ ꯑꯣꯏꯅ ꯑꯦꯇꯦꯛ ꯆꯠꯊꯔꯛꯄꯒꯤ ꯊꯤꯕ ꯍꯨꯝꯕꯒꯤ ꯊꯕꯛ ꯌꯩꯊꯣꯛꯇꯨꯅ ꯂꯩꯔꯒꯁꯨ ꯍꯥꯟꯅ ꯕꯣꯡꯒꯥꯏꯒꯥꯎꯟ ꯃ꯭ꯌꯨꯅꯤꯁꯤꯄꯥꯂꯤꯇꯤ ꯆꯤꯌꯔꯃꯦꯟ ꯑꯣꯏꯔꯝꯕ ꯁꯪꯀꯔ ꯑꯗꯤꯌꯥ ꯑꯃꯗꯤ ꯇ꯭ꯔꯤꯅꯥꯃꯨꯜ ꯀꯣꯡꯒ꯭ꯔꯦꯁꯀꯤ ꯂꯨꯆꯤꯡꯕ ꯁꯥꯏꯠ ꯁꯥꯍꯖꯥꯟꯒꯤ ꯌꯨꯝꯁꯤꯡꯗ ꯏꯟꯐꯣꯔꯁꯃꯦꯟꯠ ꯗꯥꯏꯔꯦꯛꯇꯣꯔꯦꯠꯀꯤ ꯇꯤꯝꯅ ꯊꯤꯕ ꯍꯨꯝꯕꯒꯤ ꯊꯕꯛ ꯆꯠꯊꯈꯤꯒꯅꯤ ꯍꯥꯏꯔꯤ꯫ ꯁꯥꯍꯖꯥꯟ ꯑꯁꯤ ꯅꯣꯔꯊ 24 ꯄ꯭ꯔꯒꯥꯅꯥꯟꯖ ꯖꯤꯂꯥ ꯄꯔꯤꯁꯠꯀꯤ Fishery and Animals Resource Officer ꯑꯣꯏꯔꯝꯕꯒ ꯂꯣꯏꯅꯅ ꯇ꯭ꯔꯤꯅꯥꯃꯨꯜꯒꯤ ꯁꯥꯁꯦꯟꯁꯀꯥꯂꯤ 1ꯒꯤ ꯕ꯭ꯂꯣꯛ ꯄ꯭ꯔꯁꯤꯗꯦꯟꯠꯁꯨ ꯑꯣꯏꯔꯤ꯫ ꯏꯗꯤꯒꯤ ꯇꯤꯝ ꯇ꯭ꯔꯤꯅꯥꯃꯨꯜ ꯂꯨꯆꯤꯡꯕꯤ ꯑꯁꯤꯒꯤ ꯃꯌꯨꯝꯗ ꯊꯨꯡꯂꯕ ꯃꯇꯝ ꯏꯀꯥꯟ ꯀꯥꯟꯅꯗꯅ ꯂꯨꯆꯤꯡꯕ ꯑꯅꯤ ꯑꯁꯤꯕꯨ ꯁꯧꯒꯠꯄ ꯄꯥꯔꯇꯤꯒꯤ ꯋꯥꯔꯀꯔ ꯑꯣꯏꯔꯝꯒꯅꯤ ꯆꯤꯡꯅꯕꯁꯤꯡꯅ ꯏꯟꯐꯣꯔꯁꯃꯦꯟꯠ ꯗꯥꯏꯔꯦꯛꯇꯣꯔꯦꯠꯀꯤ ꯑꯣꯐꯤꯁꯤꯌꯦꯜꯁꯤꯡꯅ ꯇꯣꯡꯂꯛꯈꯤꯕ ꯒꯥꯔꯤꯁꯤꯡ ꯑꯗꯨ ꯊꯨꯒꯥꯏꯗꯨꯅ ꯑꯃꯥꯡ ꯑꯇꯥ ꯊꯣꯛꯍꯟꯈꯤ ꯍꯥꯏꯔꯤ꯫ ꯄꯨꯟꯅ ꯃꯤꯑꯣꯏ ꯅꯤꯄꯥꯟ ꯆꯪꯁꯤꯜꯂꯛꯇꯨꯅ ꯏꯟꯐꯣꯔꯁꯃꯦꯟꯠ ꯗꯥꯏꯔꯦꯛꯇꯣꯔꯦꯠꯀꯤ ꯃꯤꯑꯣꯏ ꯑꯍꯨꯝ ꯑꯗꯨꯒꯤ ꯃꯊꯛꯇ ꯈꯨꯠ ꯊꯥꯕ ꯍꯧꯔꯛꯈꯤ꯫ ꯐꯤꯚꯝ ꯑꯗꯨ ꯈꯨꯗꯣꯡ ꯆꯥꯔꯔꯣꯏ ꯎꯕꯗꯒꯤ ꯁꯦꯟꯇ꯭ꯔꯦꯜ ꯑꯦꯖꯦꯟꯁꯤꯒꯤ ꯀꯥꯡꯕꯨ ꯑꯗꯨ ꯃꯐꯝ ꯑꯗꯨꯗꯒꯤ ꯊꯧꯔꯛꯈꯤ ꯍꯥꯏꯅꯁꯨ ꯄꯥꯎꯁꯤꯗ ꯄꯜꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫